ꯌꯥ! ꯏꯂꯦꯛꯇ꯭ꯔꯤꯀꯦꯜ ꯋꯥꯔꯛꯁ ꯂꯣꯏ ꯂꯣꯏꯔꯦ꯫ ꯌꯨꯝꯒꯤ ꯑꯅꯝꯕ ꯂꯣꯏꯁꯤꯜꯂꯦ꯫ ꯇꯪꯈꯥꯏ ꯑꯃ ꯋꯥꯠꯂꯤ, ꯇꯪꯈꯥꯏ ꯑꯃꯗꯨꯅ ꯀꯣꯟꯅ ꯃꯊꯪ ꯁꯨꯇꯤꯒꯨꯝꯕ ꯑꯝꯗ ꯇꯧꯔꯅꯤ꯫ ꯑꯗꯣ ꯉꯁꯤꯁꯦ ꯇꯥꯃꯩ ꯕꯔꯊꯗꯦꯅꯦ, ꯑꯗꯨꯅ ꯀꯦꯛ ꯂꯩꯕ ꯂꯥꯛꯑꯝꯕꯅꯦ꯫ ꯀꯦꯛ ꯑꯥ ꯂꯩꯔꯦ꯫ ꯑꯗꯨꯒ ꯍꯧꯖꯤꯛ ꯆꯠꯂꯅꯤ, ꯍꯣꯔꯦꯟ ꯕꯔꯊꯗꯦ ꯁꯦꯂꯦꯕ꯭ꯔꯦꯠ ꯇꯧꯔꯅꯤ꯫ ꯃꯌꯥꯝꯅ ꯑꯕꯨꯅꯥꯎ ꯂꯥꯛꯇꯕ ꯀꯨꯏꯔꯦ, ꯌꯥꯎꯗꯕ ꯀꯨꯏꯔꯦ ꯚꯤꯗꯤꯑꯣꯗ ꯍꯥꯏꯕꯗꯣ ꯉꯁꯤ ꯁꯣꯏꯗꯅ ꯌꯥꯎꯍꯟꯅꯕ ꯇꯧꯖꯔꯒꯦ꯫ ꯃꯌꯥꯝ ꯑꯗꯨ ꯚꯤꯗꯤꯑꯣ ꯌꯦꯡꯃꯤꯟꯅꯈꯤꯁꯦ꯫ ꯑꯩ ꯌꯨꯝ ꯆꯠꯇ꯭ꯔꯤꯉꯩꯗ ꯖꯤꯝ ꯁꯥꯟꯅꯕ, ꯖꯤꯝ ꯍꯥꯟꯅ ꯁꯥꯟꯅꯔꯒ ꯌꯨꯝ ꯍꯟꯒꯦ꯫ ꯑꯗꯣ ꯑꯩ ꯖꯤꯝ ꯁꯥꯟꯅꯐꯝꯁꯤ ꯈ꯭ꯋꯥꯏ ꯅꯨꯡꯉꯥꯏꯕꯁꯤꯗꯣ ꯁꯤ ꯄꯥꯔꯀꯤꯡ ꯁ꯭ꯄꯦꯁ ꯌꯦꯡꯉꯣ꯫ ꯄꯥꯔꯀꯤꯡ ꯁ꯭ꯄꯦꯁ ꯈꯨꯆꯥꯎꯁꯦ, ꯁꯤꯁꯤꯗꯤ ꯈ꯭ꯋꯥꯏ ꯅꯨꯡꯉꯥꯏ꯫ ꯑꯩꯅ ꯑꯦꯅꯤ ꯁꯥꯟꯅꯐꯝꯕꯨ ꯑꯣꯏꯔꯣ, ꯑꯆꯥꯄꯣꯠ ꯂꯩꯐꯝꯕꯨ ꯑꯣꯏꯔꯣ, ꯄꯣꯠ ꯂꯩꯐꯝꯕꯨ ꯑꯣꯏꯔꯣ, ꯄꯥꯔꯀꯤꯡ ꯁ꯭ꯄꯦꯁ ꯅꯨꯡꯉꯥꯏꯕ, ꯑꯗꯩ ꯔꯦꯁꯔꯨꯝ ꯀꯩ ꯀꯌꯥ ꯅꯨꯡꯉꯥꯏꯕꯁꯦ, ꯁꯤꯁꯤꯅ ꯈ꯭ꯋꯥꯏꯗꯒꯤ ꯑꯩꯉꯣꯟꯗ ꯄꯦꯟꯖꯕ ꯑꯣꯏ꯫ ꯕ꯭ꯂꯦꯛ ꯀꯣꯐꯤ ꯑꯝꯇ ꯄꯤꯌꯨꯅꯦ꯫ ꯑꯗꯣ ꯏꯁꯤꯡ ꯌꯥꯝꯍꯟꯕꯤꯔꯣꯀꯣ꯫ ꯉꯁꯤꯁꯦ ꯑꯣꯐꯤꯁꯇ ꯀꯩꯝ ꯆꯥꯔꯛꯇ꯭ꯔꯦ, ꯑꯗꯨꯅ ꯖꯤꯝ ꯁꯥꯟꯅꯗ꯭ꯔꯤꯉꯩꯗ ꯀꯩꯅꯣ, ꯕ꯭ꯂꯦꯛ ꯀꯣꯐꯤꯒꯨꯝꯕꯁꯦ ꯊꯛꯄꯁꯦ ꯐꯩ ꯍꯥꯏ, ꯐꯦꯠ ꯕꯔꯟ ꯇꯧꯋꯦ ꯍꯥꯏ, ꯃꯣꯏ ꯀꯅꯤꯁꯀꯥꯅꯁꯨ ꯍꯥꯏꯔꯝꯕꯅꯦ꯫ ꯑꯗꯨ ꯀꯣꯐꯤ ꯑꯃ ꯊꯛꯑꯒ ꯖꯤꯝ ꯁꯥꯟꯅꯔꯅꯤ꯫ ꯖꯤꯝ ꯌꯧꯔꯦ꯫ ꯑꯗꯣ ꯃꯌꯥꯝ, ꯖꯤꯝꯒꯤ ꯚꯤꯗꯤꯑꯣ ꯍꯥꯞꯄꯣ ꯍꯥꯏꯕꯗꯣ, ꯑꯩ ꯀꯩꯒꯨꯝꯕ ꯋꯦꯠꯁꯦ 70ꯒꯨꯝꯕꯗ ꯍꯟꯊ ꯇꯥꯔꯒꯗꯤ ꯁꯣꯏꯗꯅ ꯍꯥꯞꯄꯛꯀꯦ꯫ ꯍꯧꯖꯤꯛ ꯋꯥꯔꯛꯑꯥꯎꯠ ꯂꯣꯏꯔꯦ꯫ ꯑꯗꯨꯒ ꯃꯣꯏ ꯁꯤꯒꯤ ꯑꯩꯅ ꯁꯥꯟꯅꯕꯁꯤ ꯅꯨꯡꯉꯥꯏꯕꯁꯦ, ꯁꯤꯒꯤ ꯕꯥꯊꯔꯨꯝ ꯀꯩꯀꯥ ꯂꯩꯕꯀꯣ, ꯃꯈꯣꯏ ꯕꯥꯊꯔꯨꯝ ꯀꯩꯀꯥ ꯂꯩꯔꯦ, ꯑꯗꯩꯗꯤ ꯂꯣꯀꯔ ꯀꯩꯀꯥ ꯐꯖꯅ ꯂꯩꯔꯦ꯫ ꯑꯗꯨꯅ ꯑꯩꯅ ꯄꯨꯔꯛꯄ ꯀꯦꯃꯦꯔꯥ ꯀꯩꯀꯥ ꯐꯖꯅ ꯍꯥꯞꯆꯤꯜꯂꯒ ꯁꯣ ꯂꯣꯟꯁꯤꯜꯂꯒ ꯊꯝꯂꯝ ꯌꯥꯔꯦꯕ꯫ ꯑꯗꯨꯒ ꯑꯃꯨꯛ ꯂꯣꯏꯔꯀꯥꯟꯗ ꯁꯨꯃꯥꯏꯅ ꯃꯥꯏ ꯃꯤꯠ ꯇꯥꯊꯣꯛꯄꯒꯤ ꯂꯣꯏꯅꯃꯛ ꯌꯥꯝ ꯅꯨꯡꯉꯥꯏꯕ, ꯌꯥꯝꯁꯨ ꯅꯥꯟꯕꯀꯣ꯫ ꯍꯧꯖꯤꯛ ꯇꯥꯃꯩ ꯕꯔꯊꯗꯦ ꯁꯦꯂꯦꯕ꯭ꯔꯦꯠ ꯇꯧꯕ ꯆꯠꯂꯅꯤ꯫ ꯑꯕꯨꯅꯥꯎ ꯑꯩ ꯂꯩꯔꯝꯕ ꯂꯩꯔꯝꯗꯕ ꯈꯪꯗ꯭ꯔꯤ, ꯃꯌꯥꯝ ꯄꯨꯟꯅ ꯌꯦꯡꯃꯤꯟꯅꯔꯁꯤ꯫ ꯆꯠꯂꯨꯈꯤꯁꯤ꯫ ꯆꯞ ꯆꯥ ꯃꯨꯠꯈꯤꯕ ꯋꯥꯅꯤ꯫ ꯂꯥꯛꯑꯔꯣꯏꯅꯦ ꯁꯤꯗ, ꯃꯩ ꯃꯨꯠꯈ꯭ꯔꯦ꯫ ꯃꯣꯕꯥꯏꯜꯕꯨꯗꯤ ꯌꯥꯎꯋꯦ꯫ ꯂꯝꯂꯣꯡꯗ 100ꯒꯤꯅꯤꯀꯣ꯫ ꯑꯩ ꯒꯨꯂꯥ ꯈꯥꯎꯕꯩꯅꯦ, 100ꯗ ꯄꯨꯊꯣꯛꯑꯕꯅꯦ꯫ ꯌꯥꯝ ꯁꯤꯠꯄꯤꯔꯣꯀꯣ꯫ ꯍꯧꯖꯤꯛꯀꯤ ꯀꯅꯥ ꯑꯣꯏ? ꯍꯥ? ꯃꯥ ꯍꯦꯜꯂꯕ? ꯅꯣꯏꯕꯥꯅꯤꯁꯦ ꯕꯤꯁ꯭ꯋꯖꯤꯠꯅ ꯈꯤꯇꯪꯗꯤ ꯋꯥꯡꯕ ꯍꯦꯜꯂꯤ꯫ ꯑꯩꯅ ꯈꯔ ꯋꯥꯡ ꯍꯦꯜꯂꯤ꯫ ꯑꯁ, ꯑꯩꯅ ꯅꯩꯁꯤꯜꯂꯛꯀꯅꯤꯗ ꯅꯪ꯫ ꯁꯨꯗꯔ ꯌꯥꯗ꯭ꯔꯦ꯫ ꯑꯩ ꯈꯨꯠ ꯆꯟꯗ꯭ꯔꯦ꯫ ꯑꯁ, ꯑꯁꯣꯝ ꯊꯣꯡ ꯍꯥꯡꯉꯣ, ꯑꯗꯣ ꯑꯩ ꯄꯔꯁꯀ ꯐꯣꯟꯒ ꯂꯩꯔꯝꯒꯅꯤ, ꯑꯃꯨꯛ ꯂꯧꯊꯣꯔꯛꯑꯣ꯫ ꯈꯔ ꯄꯥꯏꯔꯛꯎꯁꯦ꯫ ꯕꯔꯊꯗꯦ ꯀꯦꯛꯁꯦ ꯑꯝꯇ ꯄꯨꯊꯣꯔꯛꯀꯦ꯫ ꯁꯔꯄ꯭ꯔꯥꯏꯁ ꯇꯧꯒꯦ ꯇꯧꯔ ꯃꯄꯨ ꯂꯥꯛꯑꯦ ꯁꯤꯗ꯫ Happy birthday. ꯅꯪꯅ ꯀꯩꯅꯣ ꯌꯥꯎꯔꯛꯇꯕꯅꯦ꯫ ꯀꯔꯤ? ꯀꯦꯟꯗꯜ ꯐꯪꯗꯦ꯫ ꯀꯦꯟꯗꯜ ꯂꯩ, ꯑꯩ ꯀꯦꯟꯗꯜ ꯂꯩ, ꯅꯍꯥꯟꯒꯤ ꯀꯦꯟꯗꯜ ꯆꯖꯤꯛ ꯂꯩ꯫ ꯀꯅꯥꯒꯤ ꯕꯔꯊꯗꯦꯁꯦ? ꯀꯅꯥꯝ ꯂꯥꯛꯇ꯭ꯔꯤꯕ? ꯑꯣ, ꯅꯅꯥꯎꯒꯤ ꯄꯥꯔꯇꯤ ꯉꯥꯛꯇ ꯑꯣꯏꯅ ꯂꯥꯛꯑꯕ? ꯑꯩ ꯁꯣꯇꯨꯋꯥ, ꯅꯪ ꯀꯩꯗꯧꯔꯤꯅꯣ ꯁꯤꯗ? ꯁꯣꯇꯨꯋꯥꯁꯦ ꯒꯦꯝ ꯃꯥꯜꯂꯦ ꯃꯥꯅ ꯇꯧꯔꯤꯁꯦ꯫ ꯒꯦꯝ ꯈꯛꯇꯪ ꯑꯣꯏꯔꯝꯅꯤꯁꯦ, ꯑꯩ ꯈꯪꯉꯝꯅꯦ꯫ ꯀꯩ ꯁꯦꯝꯃꯤꯅꯣ? ꯆꯥꯛ ꯂꯣꯏꯔꯦ ꯑꯟꯇꯤ? ꯀꯩꯅꯣ ꯄꯥꯔꯇꯤ ꯑꯇꯩ ꯃꯌꯥꯝꯁꯤ ꯂꯥꯛꯇꯦ? ꯁꯤꯅ ꯉꯥ ꯊꯣꯡꯕ꯭ꯔꯣ? ꯌꯦꯟꯅ ꯃꯊꯛ ꯊꯣꯡꯉꯤꯔꯣ? ꯑꯩꯒꯤꯔꯣ ꯁꯤꯅ? ꯑꯩꯒꯤ ꯃꯥꯜꯂꯦ ꯁꯤꯁꯦ꯫ ꯑꯩꯈꯣꯏ ꯍꯧꯖꯤꯛ ꯄꯨꯔꯥ ꯐꯨꯜ ꯗꯥꯏꯠ ꯀꯟꯇ꯭ꯔꯣꯜ꯫ ꯃꯤ ꯁꯔꯄ꯭ꯔꯥꯏꯁ ꯇꯧꯒꯦꯅ ꯑꯩꯅ ꯄꯨꯊꯣꯔꯛꯑꯦ꯫ ꯍꯦꯛ ꯄꯨꯊꯣꯛꯄ ꯇꯥꯃꯣ ꯆꯪꯉꯦ꯫ ꯁꯔꯄ꯭ꯔꯥꯏꯁ ꯑꯗꯨꯝ ꯑꯣꯏꯔꯦ꯫ ꯑꯩꯅ ꯉꯁꯥꯏꯗꯩ ꯅꯪ ꯍꯥꯏꯈ꯭ꯔꯕꯣ? ꯑꯩ ꯍꯣꯔꯦꯟ ꯀꯦꯛ ꯀꯛꯄ ꯆꯠꯇꯣꯏꯅꯦꯅ꯫ ꯏꯁ, ꯃꯤ ꯁꯔꯄ꯭ꯔꯥꯏꯁꯅꯦꯅ ꯑꯩꯅ ꯄꯨꯔ ꯂꯥꯛꯑꯦ꯫ ꯂꯣꯏ ꯃꯥꯅ ꯍꯥꯏꯗꯣꯛ ꯂꯩꯔꯝꯃꯦꯕ꯫ ꯀꯩꯅꯣꯗ ꯁꯤꯖꯤꯟꯅ ꯃꯥ ꯇꯥꯃꯣ ꯍꯦꯄꯤ ꯕꯥꯔꯊꯗꯦ ꯇꯥꯃꯣ ꯌꯥꯏ ꯑꯩꯅ ꯏꯔ ꯄꯣꯔꯛꯄꯗꯣ ꯀꯦꯛ ꯄꯨꯔꯛꯑꯒ ꯎꯠꯂꯣ ꯎꯠꯂꯣꯅ ꯉꯁꯥꯏꯅ ꯍꯥꯏꯈ꯭ꯔꯦꯅ꯫ ꯑꯣ, ꯂꯣꯏꯔꯦ꯫ ꯄ꯭ꯂꯥꯟꯒ ꯄꯨꯡꯀꯥꯏ꯫ ꯁꯤꯅ ꯉꯥꯗꯣ ꯀꯩ ꯉꯥꯅꯣ ꯁꯤꯕꯣ? ꯈꯪꯗꯦ, ꯒ꯭ꯔꯥꯁ ꯀꯥꯞ꯫ ꯒ꯭ꯔꯥꯁ ꯀꯥꯞ꯫ ꯀꯩ ꯉꯥꯅꯣ? ꯀꯇꯂꯥ꯫ ꯀꯇꯂꯥ꯫ ꯇꯤꯟ ꯌꯣꯠꯂꯦ ꯑꯩꯗꯤ꯫ ꯑꯁ, ꯑꯩ ꯗꯥꯏꯠ ꯇꯥꯏꯃꯤꯡ ꯁꯣꯏꯔꯦ꯫ ꯑꯩꯈꯣꯏ ꯑꯣꯏꯅ ꯁꯤꯗꯩꯗ ꯏꯔꯣꯝꯕ ꯂꯣꯏꯔꯦ, ꯉꯥ ꯂꯣꯏꯔꯦ, ꯆꯥꯛ ꯂꯣꯏꯔꯦ꯫ ꯌꯦꯟꯁꯨ ꯂꯣꯏꯔꯕꯅꯦ꯫ ꯆꯥꯛꯁꯨ ꯂꯣꯏꯔꯕꯅꯤꯅ꯫ ꯍꯣꯔꯦꯟ ꯑꯩꯈꯣꯏ ꯂꯦꯝꯁꯤꯟꯅꯔꯣ ꯍꯣꯔꯦꯟ꯫ ꯑꯩ ꯁꯦꯕꯥ ꯇꯧꯖꯔꯒꯦ꯫ ꯌꯥꯔꯦ ꯀꯥꯏ꯫ ꯁꯦꯕꯥꯗ ꯂꯩꯖꯔꯒꯦ꯫ ꯅꯅꯥꯎꯄꯤꯗꯣ ꯀꯧꯔꯣ, ꯆꯥꯛ Happy birthday, happy birthday. Birthday ꯕꯣꯏꯒ ꯁꯣꯝ ꯂꯥꯏꯠ ꯑꯩꯅ ꯍꯧꯖꯤꯛ Light is everywhere. ꯑꯩꯅ ꯕꯔꯊꯗꯦꯁꯦ ꯑꯩꯒꯤ ꯑꯣꯏꯅ ꯃꯥꯟꯕ꯭ꯔꯣ? ꯗ꯭ꯔꯦꯁ ꯕꯔꯊꯗꯦ ꯕꯣꯏꯒꯤ ꯗ꯭ꯔꯦꯁ ꯑꯁꯤ ꯈꯤꯇꯪ ꯆꯦꯟꯖ ꯇꯧꯔꯗꯤ ꯐꯗꯧꯕ꯫ ꯁꯤ ꯉꯁꯥꯏ ꯂꯩꯔꯛꯄꯗꯣ ꯃꯩ ꯃꯝꯕꯒꯤ ꯎꯗꯕꯗꯣ꯫ ꯂꯐꯣꯏ, ꯒ꯭ꯔꯦꯞꯁ, ꯑꯦꯄꯜ꯫ ꯀꯥꯏꯗꯒꯤ ꯂꯩꯔꯤꯅꯣ? ꯂꯝꯂꯣꯡꯗꯒꯤ꯫ ꯑꯩꯅ ꯚꯤꯗꯤꯑꯣ ꯅꯝꯒꯦ꯫ ꯂꯝꯂꯣꯡꯗ ꯂꯥꯛꯏꯔꯣ? ꯚꯤꯗꯤꯑꯣ ꯅꯝꯒꯦꯅ ꯈꯪꯕ꯭ꯔꯥ? ꯇꯛ ꯂꯥꯎꯅ ꯀꯦꯃꯦꯔꯥ ꯊꯥꯡꯇꯣꯔꯛꯄꯒꯀꯣ ꯃꯩ ꯃꯨꯠꯈꯤꯕ ꯋꯥꯅꯤ꯫ ꯑꯗꯨꯒ ꯈꯪꯕ꯭ꯔꯥ, ꯂꯩꯕ ꯂꯣꯏꯔꯦꯅ, ꯂꯩꯕ ꯂꯣꯏꯔ ꯀꯥꯔ ꯍꯦꯛ ꯇꯣꯡꯕ ꯃꯩ ꯂꯥꯛꯄ ꯋꯥꯅꯤ꯫ ꯀꯅꯥꯅꯣꯝꯅ ꯃꯨꯊꯠꯂꯦ ꯍꯥꯏꯕ ꯃꯣꯏ ꯃꯩꯗꯣ꯫ ꯅꯪ ꯅꯝꯗꯣꯔꯦ꯫ ꯑꯩ ꯅꯝꯗꯣꯔꯦꯅ꯫ ꯌꯥꯝ ꯐꯠꯇꯦ꯫ ꯅꯪ ꯑꯗꯨ ꯊꯥꯡꯒꯠꯈꯤꯒꯦ ꯍꯥꯏꯔꯣ? ꯁꯤꯅ ꯇꯥꯃꯣꯌꯥꯏꯅ ꯂꯣꯏꯕ ꯌꯦꯟ ꯃꯌꯥꯝ꯫ ꯕꯤꯁ꯭ꯋꯖꯤꯠ, ꯇꯥꯃꯣꯌꯥꯏ ꯇꯤꯝꯁꯤ ꯂꯩꯔꯦ꯫ ꯇꯨ, ꯔꯦꯅꯤ, ꯕꯤꯕꯥꯟꯗ, ꯃꯣꯅꯤꯁ, ꯕꯣꯏꯅꯤ, ꯑꯅꯤꯜ, ꯕꯤꯁ꯭ꯋꯖꯤꯠ꯫ ꯁꯤꯗꯅ ꯌꯦꯟ꯫ ꯑꯁ, ꯃꯩꯁꯦ, ꯁꯤ ꯈꯨꯊꯣꯡꯁꯤꯗꯤ ꯍꯥꯎꯔꯅꯤ꯫ ꯁꯣꯝꯗ ꯑꯩꯅ ꯗꯥꯏꯠꯁꯦ ꯀꯟꯅ ꯍꯧꯖꯤꯛ ꯌꯦꯟꯒꯁꯦ ꯑꯐꯨꯠꯄꯅꯦꯕ ꯆꯥꯈꯥꯏꯁꯦ꯫ ꯃꯣꯏꯅ ꯁꯤꯗꯩꯗ ꯁꯤ ꯐꯤꯕꯝ ꯁꯣꯛꯇ꯭ꯔꯣ ꯁꯤꯗ? ꯀꯦꯖꯤ ꯀꯌꯥꯅꯣ ꯅꯅꯥꯎ ꯁꯤꯕꯣ? ꯃꯤ ꯀꯌꯥ ꯆꯥꯅꯣ? ꯌꯥꯝꯃꯤꯍꯦ꯫ ꯀꯨꯛꯁꯦ ꯅꯩꯗꯤ ꯅꯩꯔꯦ ꯃꯥꯏ ꯈꯨꯊꯣꯡꯁꯦ꯫ ꯏꯔꯣꯝꯕ ꯆꯥꯅꯤꯡꯉꯦ, ꯆꯥꯅꯤꯡꯉꯦ ꯁꯤꯔꯣ? ꯆꯥꯛ ꯑꯁꯥꯕꯁꯤꯒ ꯍꯟꯗꯛ ꯀꯥꯝꯃꯛꯄꯗꯗꯤ ꯁꯣꯏꯗ꯭ꯔꯕꯅꯦ ꯑꯩꯈꯣꯏ꯫ ꯁꯤ ꯏꯔꯣꯝꯕꯁꯦ꯫ ꯃꯤꯁꯇꯔ ꯁꯣꯏꯕꯝ꯫ ꯑꯁ, ꯑꯩ ꯆꯥ ꯌꯥꯗꯦ ꯁꯤꯗ꯫ ꯅꯪꯅ ꯀꯩꯗꯧꯔꯕ? ꯑꯩ ꯑꯦꯂꯔꯖꯤ ꯇꯧꯈ꯭ꯔꯦꯕ ꯁꯣꯏꯕꯨꯝꯗ꯫ Yes, aunty one. ꯀꯔꯤꯒꯤꯅꯣ ꯍꯥꯏꯁꯦ? ꯈꯪꯗꯦ, ꯑꯩ ꯈꯅꯥꯎ ꯍꯦꯛꯇ ꯅꯥꯏꯌꯦꯕ꯫ ꯁꯣꯏꯕꯨꯝꯁꯦ ꯍꯦꯛ ꯆꯥꯔ ꯇꯨꯝꯈꯤꯕꯁꯦ, ꯍꯧꯒꯠꯂꯛꯄꯗ ꯈꯅꯥꯎ ꯅꯥꯔꯝꯃꯦꯕ꯫ 12 ꯊꯥꯒꯗꯕ ꯑꯅꯤꯅꯤꯁꯦ꯫ ꯍꯥꯟꯅ ꯇꯦꯁ ꯇꯧꯔꯝꯃꯤꯅꯦꯕ꯫ ꯍꯥꯎꯕ꯭ꯔꯣ ꯁꯤꯁꯦ? ꯀꯃꯥꯏꯅ ꯇꯧꯒꯦ? ꯃꯣꯔꯣꯛ ꯁꯥꯕ꯭ꯔꯣ? ꯁꯦ ꯄꯥꯎꯅ ꯉꯧꯕ꯫ ꯎ ꯃꯣꯔꯣꯛꯇꯣ ꯌꯥꯝ ꯇꯥꯡꯉꯦ, 20ꯒꯤ ꯑꯍꯨꯝꯈꯛ ꯇꯧꯋꯦ ꯑꯗꯣ꯫ ꯅꯨꯡꯉꯥꯏꯕ꯭ꯔꯣ? ꯀꯃꯥꯏꯅ ꯇꯧꯒꯦ? ꯉꯥꯏ꯫ ꯈꯪꯒꯟꯒꯦ ꯌꯦꯡꯉꯨꯀꯣ, ꯑꯁꯤꯗ ꯀꯥꯈꯠꯂꯦ ꯑꯗꯣ ꯑꯅꯤꯁꯦ ꯈꯪꯒꯟꯒꯦ ꯌꯦꯡꯉꯨ꯫ ꯈꯪꯗꯣ ꯌꯥꯎꯗꯦ꯫ ꯃꯊꯛꯇ ꯂꯣꯏ ꯂꯩꯈ꯭ꯔꯦ꯫ ꯕꯥꯇꯣꯟꯂꯣ ꯀꯩꯅꯣꯕ? ꯇꯥꯃꯌꯥꯏ ꯒꯤꯐ ꯂꯥꯕ? ꯑꯁꯤ ꯃꯅꯨꯡꯗ ꯑꯩ ꯑꯣ, ꯅꯪꯅ ꯁꯦꯝꯃꯩꯔꯕ? ꯁꯤ ꯃꯅꯨꯡꯗ ꯑꯩꯅ ꯒꯤꯐ, ꯑꯩꯒꯤ ꯒꯤꯐꯇꯣ ꯍꯥꯞꯄ꯫ ꯑꯣ, ꯑꯕꯨꯅꯥꯎ ꯂꯥꯛꯑꯦ ꯁꯤꯗ꯫ ꯑꯕꯨꯅꯥꯎ ꯈꯪꯍꯟꯁꯦ ꯑꯃꯨꯛ, ꯑꯕꯨꯅꯥꯎ ꯑꯃꯨꯛ ꯈꯪꯍꯟꯁꯦ꯫ ꯂꯥꯛꯑꯦ, ꯁꯤ ꯂꯥꯛꯑꯦ꯫ ꯌꯥ! ꯀꯩꯅꯣ ꯅꯪ ꯌꯥꯍꯧ ꯑꯗꯨꯝ ꯊꯦꯡꯉꯤꯁꯦ ꯅꯪꯅ? ꯑꯥꯏ, thank you. ꯀꯩꯅꯣ ꯁꯤꯕꯣ? ꯍꯥꯡꯗꯣꯛꯑ ꯌꯦꯡꯉꯣꯗꯅꯀꯣ, ꯅꯠꯇ꯭ꯔꯣ? ꯑꯕꯨꯅꯥꯎ, ꯑꯝꯇ ꯂꯤꯁꯜꯂꯣ, ꯑꯝꯇ ꯕꯥꯔꯗꯦ ꯉꯁꯥꯏ꯫ ꯑꯕꯨꯅꯥꯎ ꯅꯪ ꯇꯥꯏꯃꯤꯡ ꯌꯥꯝ ꯆꯥꯔꯦꯕ꯫ ꯇꯥꯃꯌꯥꯏꯁꯦ ꯕꯥꯔꯗꯦꯅꯦ ꯍꯥꯏꯔꯒ ꯁꯦꯒꯥꯏꯕ ꯑꯃ ꯂꯤꯠ ꯂꯩꯔꯦ꯫ ꯑꯝ ꯂꯤꯁꯜꯂꯣ꯫ ꯑꯩ ꯁꯤ ꯃꯅꯨꯡꯗꯗꯤ ꯌꯥꯝ ꯆꯤꯡꯅꯩ꯫ ꯌꯥꯝ ꯆꯤꯡꯅꯩ꯫ ꯌꯥꯔꯦ, ꯑꯗꯨ ꯁꯤꯗꯤ ꯕꯥꯔꯗꯦꯒꯤ ꯃꯥꯜꯂꯦꯅ꯫ ꯃꯥ ꯉꯁꯥꯏꯗꯩ ꯑꯃꯟꯕꯁꯦ꯫ ꯗꯣ꯫ ꯑꯦꯔꯦꯟꯖ ꯇꯧꯔꯣ, ꯑꯣꯀꯦ꯫ ꯑꯁ, ꯑꯁ꯫ ꯑꯣ, ꯇꯥꯃꯌꯥꯏꯁꯦ ꯐꯨꯔꯤꯠ ꯂꯩꯖꯗ꯭ꯔꯦꯁꯦ ꯈꯪꯕꯅ꯫ ꯐꯨꯔꯤꯠ ꯂꯩꯖꯗ꯭ꯔꯦ ꯈꯪꯕꯅ꯫ ꯁꯤꯗꯤ ꯀꯩꯅꯣ? ꯍꯦꯄꯤ ꯕꯥꯔꯗꯦ ꯇꯥꯃꯌꯥꯏꯒ ꯌꯥꯝ ꯇꯥꯏꯌꯦ꯫ ꯃꯤ ꯇꯥꯛ ꯇꯥꯛ ꯇꯧꯅꯦ꯫ ꯀꯩꯅꯣ ꯁꯤꯅ? ꯀꯩꯅꯣ ꯁꯤꯗ? ꯁꯤꯕꯣ? ꯅꯠꯇꯦ, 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 ꯂꯣꯂꯤꯄꯣꯞ ꯁꯤꯕꯣ? ꯁꯤꯅꯦ ꯃꯥꯅ ꯍꯌꯦꯡ ꯌꯦꯡꯍꯟꯅꯤꯡꯉꯤꯁꯦ꯫ ꯑꯣ꯫ ꯁꯤꯗꯤ ꯐ꯭ꯂꯦꯛꯅꯤꯅꯦ꯫ ꯐ꯭ꯂꯦꯛꯅꯦ, ꯐ꯭ꯂꯦꯛ ꯁꯥꯔꯛꯏꯅꯦ ꯚꯥꯏ꯫ ꯃꯤꯊꯥꯏ ꯆꯥꯍꯧꯔꯦ ꯃꯥꯒꯤ ꯍꯦꯄꯤ ꯕꯔꯊꯗꯦ꯫ ꯇꯥꯃꯣ ꯆꯧꯕꯤꯒꯤ ꯐ꯭ꯂꯦꯛꯁꯤꯅ꯫ ꯑꯁ, ꯑꯩꯗꯤ ꯃꯈꯟ ꯃꯈꯟ ꯌꯥꯝ ꯐꯪꯉꯦ ꯒꯤꯐꯁꯦ꯫ ꯆꯍꯤꯗꯤ ꯁꯤꯜꯚꯔ ꯖꯨꯕꯤꯂꯤꯅꯤ꯫ ꯑꯗꯨꯃꯥꯏꯅ ꯑꯃ ꯑꯅꯤꯗꯪ ꯊꯥꯕ ꯌꯥꯏꯗ, ꯀꯥꯝꯕ ꯅꯨꯡꯉꯥꯏꯅꯕ꯫ ꯂꯥꯛꯑꯣ, ꯀꯦꯛ ꯀꯛꯅꯕ ꯃꯌꯥꯝ꯫ ꯃꯩꯈꯦꯠ ꯈꯦꯠꯄ ꯍꯩꯇ꯭ꯔꯦ꯫ ꯃꯩꯈꯦꯠ ꯈꯦꯠꯄ ꯍꯩꯇ꯭ꯔꯦ ꯍꯥꯏꯕ ꯃꯥ꯫ ꯇꯥꯃꯣꯌꯥꯏ ꯁꯤꯜꯚꯔ ꯖꯨꯕꯤꯂꯤ ꯌꯧꯔꯦ, ꯍꯅꯨꯔꯦ꯫ ꯃꯃꯤꯗꯤ ꯆꯥꯕ ꯌꯥꯗꯦ꯫ ꯏꯟꯈ꯭ꯔꯦ꯫ ꯑꯩꯒꯤꯗꯤ ꯂꯣꯁ, ꯑꯩꯒꯤꯗꯤ ꯂꯣꯁ꯫ ꯑꯝꯆꯧ꯫ ꯑꯗꯣ ꯅꯪ ꯀꯩꯒꯤꯅꯣꯕ ꯉꯍꯥꯟꯈꯩ ꯚꯤꯗꯤꯑꯣ ꯌꯥꯎꯗ꯭ꯔꯤꯁꯦ? ꯃꯌꯥꯝꯅ ꯍꯪꯉꯦꯕ꯫ ꯑꯗꯣ ꯑꯝꯇ ꯍꯥꯏꯔꯛꯑꯣꯕ꯫ ꯀꯩꯀꯩ ꯊꯕꯛ ꯇꯧꯔꯨꯔꯒꯦꯕ ꯅꯪ? ꯍꯥ? ꯀꯩꯀꯩ ꯊꯕꯛ ꯇꯧꯔꯨꯔꯒꯦꯕ? ꯀꯩꯗꯧꯕ? ꯂꯥꯛꯄ ꯁꯪꯗꯕ꯫ ꯍꯥ? ꯂꯥꯛꯄ ꯁꯪꯗꯕ꯫ ꯂꯥꯛꯄ ꯁꯪꯗꯕ? ꯂꯥꯏꯔꯤꯛ ꯄꯥꯏꯔꯕ? ꯍꯥ? ꯑꯩ RK ꯂꯥꯏ ꯌꯦꯛꯄꯒꯤ ꯀꯣꯆꯤꯡ ꯆꯠꯄ꯫ ꯑꯣ, ꯀꯣꯆꯤꯡ ꯇꯧꯕꯩꯅꯦꯕ꯫ ꯑꯩ ꯚꯤꯗꯤꯑꯣ ꯌꯥꯎꯗꯕ ꯌꯥꯝ ꯀꯨꯏꯔꯦ꯫ ꯑꯕꯨꯅꯥꯎ ꯍꯥꯏꯕꯗꯣ ꯃꯌꯥꯝ, ꯑꯕꯨꯅꯥꯎ ꯌꯥꯎꯔꯛꯇ꯭ꯔꯦ, ꯑꯕꯨꯅꯥꯎ ꯌꯥꯎꯔꯛꯇ꯭ꯔꯦ ꯍꯥꯏꯕꯗꯣ ꯑꯕꯨꯅꯥꯎ ꯁꯤ ꯂꯩꯔꯦ꯫ ꯃꯥ ꯉꯁꯤ, ꯅꯪ ꯀꯦꯛꯁꯤ ꯆꯥꯗꯣꯏꯔꯣ ꯀꯩꯅꯣ? ꯆꯥꯗ꯭ꯔꯤ꯫ ꯆꯥꯗ꯭ꯔꯤ꯫ ꯑꯩꯅ ꯂꯩꯔꯛꯄ ꯀꯦꯛꯁꯦ ꯄꯤꯛꯃꯟꯈ꯭ꯔꯦ꯫ ꯅꯪ ꯂꯩꯔꯥ? ꯇꯥꯃꯣ ꯍꯥꯏꯁꯦ ꯅꯣꯏ ꯄꯥꯔꯇꯤꯒꯤ꯫ Okay, thank you, thank you. ꯑꯩꯈꯣꯏ ꯃꯊꯛꯇ ꯍꯣꯠꯅꯔꯨꯔꯒꯦ꯫ ꯇꯧꯔꯣ, ꯇꯧꯔꯣ꯫ ꯑꯇꯩ ꯀꯩꯝ ꯍꯥꯏꯗ꯭ꯔꯁꯨ ꯌꯥꯔꯦ꯫ ꯑꯩꯁꯨ ꯔꯣꯁꯅꯤꯀꯣ꯫ ꯑꯩꯁꯨ ꯔꯣꯁ꯫ ꯑꯩ ꯔꯣꯁ꯫ ꯍꯥꯎꯕ꯭ꯔꯣ? ꯍꯥ? ꯍꯥꯎꯕ꯭ꯔꯣ? ꯑꯗꯨꯅ ꯂꯥꯁ ꯑꯣꯏꯔꯣꯀꯣ, ꯑꯗꯨꯒ ꯑꯍꯥꯟꯕꯅꯦ꯫ ꯑꯟꯇꯤꯅꯦ꯫ ꯃꯤ ꯃꯔꯤ, ꯃꯔꯤꯒꯤ ꯍꯥꯟꯅ ꯄꯤꯔꯛꯑꯣ, ꯃꯔꯤ꯫ ꯀꯌꯥ ꯀꯌꯥ? ꯃꯍꯥꯎ ꯑꯅꯤ ꯌꯥꯎꯋꯦ꯫ ꯃꯍꯥꯎ ꯑꯅꯤ ꯌꯥꯎꯋꯦ꯫ ꯀꯩꯀꯩ ꯐ꯭ꯂꯦꯕꯔꯅꯣ? ꯚꯅꯤꯂꯥꯒ ꯆꯣꯀ꯭ꯂꯦꯠꯀ꯫ ꯑꯣ, ꯗꯥꯔꯛ ꯐꯣꯔꯦꯁ ꯍꯥꯏꯕ꯭ꯔꯥ ꯀꯩꯅꯣꯝ ꯍꯥꯏ ꯁꯤꯁꯦ꯫ ꯃꯕꯣꯛꯀꯤꯁꯨ ꯌꯥꯎꯔꯦ ꯁꯤꯗ꯫ ꯄꯨꯂꯞ ꯆꯥꯃꯤꯟꯅꯔꯣ꯫ ꯑꯟꯇꯤꯒꯤꯁꯨ ꯌꯥꯎꯔꯦꯀꯣ꯫ ꯄꯥꯕꯨꯡꯗ ꯌꯧꯍꯜꯂꯝꯃꯨꯀꯣ꯫ ꯄꯥꯕꯨꯡ ꯀꯥꯏ ꯂꯩꯒꯦ? ꯃꯈꯥꯗ꯫ ꯃꯌꯥꯝ ꯀꯃꯥꯏꯅ ꯇꯧꯒꯦ? ꯑꯩꯗꯤ ꯀꯩꯅꯣ ꯇꯧꯔꯦ꯫ ꯗꯥꯏꯠꯇ, ꯑꯩꯗꯤ ꯗꯥꯏꯠꯇ ꯂꯩꯔꯦ꯫ ꯑꯩ ꯆꯥꯁꯨ ꯆꯥꯎ, ꯋꯥꯛꯑꯥꯎꯠꯁꯨ ꯇꯧ ꯌꯥꯕꯅꯦ꯫ ꯇꯧꯏꯅꯦ꯫ ꯑꯩꯅ ꯑꯩꯈꯣꯏ ꯆꯥꯎ ꯇꯧꯔꯗꯤ ꯇꯥꯗꯔꯦ꯫ ꯑꯗꯣ ꯋꯥꯛꯑꯥꯎꯠ ꯇꯧꯔꯗꯤ ꯏꯝꯄ꯭ꯔꯨꯞ ꯑꯄ꯭ꯔꯨꯞꯇꯣ ꯃꯥꯟꯅꯗꯤ ꯍꯤꯡꯒꯗꯕꯅꯤ꯫ ꯍꯥꯎꯕ꯭ꯔꯣ? ꯆꯥꯁꯨ ꯍꯣꯏ, ꯃꯍꯥꯎꯗꯣ ꯀꯃꯥꯏꯅ ꯇꯧꯒꯦ? ꯆꯥꯈ꯭ꯔꯦ꯫ ꯃꯍꯥꯎ ꯑꯃ꯫ ꯃꯍꯥꯎ ꯑꯃ꯫ ꯅꯪꯗꯤ? ꯍꯣꯏ꯫ ꯑꯟꯇꯤꯗꯤ ꯀꯃꯥꯏꯅ ꯇꯧꯋꯦ ꯃꯍꯥꯎꯁꯦ? ꯍꯥꯎꯋꯦ꯫ ꯑꯩꯅ ꯂꯩꯔꯛꯄꯅꯦꯕ ꯑꯗꯣ꯫ ꯅꯣꯏ ꯂꯣꯏ ꯊꯨꯡꯅꯔꯕ? ꯊꯨꯡꯅꯔꯦ, ꯍꯥꯎꯔꯦ, ꯍꯥꯎꯔꯦ꯫ ꯌꯥꯝ ꯍꯩꯅ ꯂꯩꯔꯛꯏꯅꯦ ꯅꯪ꯫ ꯑꯩꯗꯤ ꯀꯩꯅꯣ ꯇꯧꯗꯦ꯫ ꯃꯆꯦꯠ ꯑꯝꯇꯪ ꯇꯪꯒꯦꯁꯦ꯫ ꯗꯥꯏꯇꯤꯡꯗ ꯂꯩꯔꯦ꯫ ꯍꯥꯎꯕ꯭ꯔꯥ? ꯍꯥꯎꯕ꯭ꯔꯣ? ꯀꯃꯥꯏꯅ ꯇꯧꯒꯦ? ꯑꯩꯅ ꯀꯥꯔꯕꯣꯍꯥꯏꯗ꯭ꯔꯦꯠ ꯌꯥꯝ ꯆꯥꯁꯤꯟꯕꯤꯗ꯭ꯔ ꯂꯣꯏꯔꯦ꯫ ꯑꯗꯣ ꯀꯥꯔꯕꯣꯍꯥꯏꯗ꯭ꯔꯦꯠ ꯀꯛꯑꯦ꯫ ꯀꯥꯔꯕꯣꯍꯥꯏꯗ꯭ꯔꯦꯠꯇꯤ ꯑꯩꯈꯣꯏꯁꯨ ꯀꯛꯑꯦꯕ꯫ ꯑꯁꯤꯒꯨꯝꯕꯗꯤ ꯀꯛꯇꯦ꯫ ꯁꯤꯗꯤ, ꯁꯤꯒꯤꯁꯨ ꯑꯝꯇ ꯀꯛꯁꯤꯗꯅ ꯀꯥꯔꯕꯣꯍꯥꯏꯗ꯭ꯔꯦꯠꯁꯦ꯫ ꯈꯔꯗꯤ ꯍꯟꯊꯔꯛꯄ ꯃꯥꯜꯂꯦ꯫ ꯃꯥ ꯀꯝꯄꯜꯁꯔꯤꯅꯦ꯫ ꯊꯥ 4 ꯈꯛꯇꯪ ꯉꯥꯏꯔꯦꯀꯣ ꯃꯥ ꯆꯠꯇꯣꯏꯁꯦ꯫ ꯑꯗꯨꯝ ꯇꯥꯒꯅꯦꯕ꯫ ꯃꯊꯪ ꯎꯅꯕꯗꯀꯣ, ꯍꯜꯂꯛꯄꯗꯗꯤ ꯐꯤꯠ ꯑꯣꯏꯔ ꯂꯥꯛꯎꯀꯣ꯫ ꯂꯥꯛꯇꯣꯏꯔꯣ ꯂꯥꯛꯑꯣꯏꯗꯣꯏꯔꯣ? ꯂꯥꯛꯀꯅꯤ꯫ ꯕꯣꯕꯣꯗꯣ ꯍꯥꯎꯕ꯭ꯔꯣ? ꯍꯧꯖꯤꯛꯀꯤ ꯀꯦꯛꯇꯣ ꯍꯥꯎꯕ꯭ꯔꯕ? ꯀꯦꯛ ꯑꯃ ꯍꯨꯔꯥꯟꯈ꯭ꯔꯦ꯫